ꯂꯩꯁꯥ ꯇꯞꯅ ꯆꯪꯁꯤꯟꯗꯨꯅ ꯆꯦꯅꯥꯗꯨꯕꯨ ꯄꯥꯏꯔꯨꯏ꯫ ꯃꯥꯒꯤ ꯁꯛꯇꯝꯁꯦ ꯀꯅꯥꯗꯁꯨ ꯎꯍꯟꯅꯤꯡꯗꯦ꯫ ꯊꯃꯣꯏꯗ ꯂꯣꯠꯇꯨꯅ ꯊꯝꯅꯤꯡꯏ꯫ ꯊꯧꯕꯒꯤ ꯋꯥꯍꯩꯗꯨ ꯅꯤꯡꯁꯤꯡꯗꯨꯅ ꯌꯦꯡꯕ ꯉꯝꯗ ꯑꯗꯨꯃꯛ ꯎꯞꯁꯤꯟꯗꯨꯅ ꯈꯣꯟꯖꯦꯜ ꯅꯤꯛꯂꯞ ꯇꯧꯅ, "ꯀꯅꯥꯗꯁꯨ ꯎꯍꯟꯅꯤꯡꯗꯕ ꯁꯛꯇꯝꯁꯤꯕꯨ ꯑꯩꯅ ꯌꯦꯡꯕ ꯉꯝꯒꯗ꯭ꯔꯥ? ꯑꯗꯨꯒꯤꯁꯨ ꯃꯊꯛꯇ ꯅꯨꯄꯤꯁꯤꯒꯤ ꯁꯛꯇꯝꯁꯤꯕꯨ ꯑꯩꯅ ꯌꯦꯡꯕ ꯉꯝꯒꯗ꯭ꯔꯥ? ꯁꯤꯗ ꯑꯩꯅ ꯀꯔꯤꯒꯤ ꯋꯥꯔꯤꯕ? ꯂꯩꯁꯥ, ꯍꯦꯟꯖꯤꯟꯕ ꯋꯥꯈꯜꯅ ꯋꯥꯅꯕ ꯁꯤꯟꯒꯅꯨ꯫" ꯀꯥꯗꯨꯗꯒꯤ ꯊꯨꯅꯃꯛ ꯊꯣꯛꯈꯤ꯫ ꯊꯧꯕꯅ ꯆꯠꯄ ꯈꯨꯗꯤꯡ ꯂꯩꯁꯥ ꯁꯦꯟꯅꯕ ꯍꯧꯒꯠꯂꯛꯏ꯫ ꯂꯩꯁꯥꯁꯨ ꯃꯄꯨꯔꯣꯏꯕꯕꯨ ꯅꯨꯡꯁꯤꯒꯅꯨ ꯍꯥꯏꯕ ꯌꯥꯔꯛꯇꯦ꯫ ꯂꯩꯃꯤꯟꯅꯔꯒ ꯅꯨꯡꯁꯤꯕ ꯑꯁꯨꯝ ꯑꯁꯨꯝ ꯍꯦꯟꯒꯠꯂꯤ꯫ ꯅꯣꯡꯃ ꯅꯨꯡꯊꯤꯜꯒꯤ ꯃꯇꯝꯅꯤ꯫ ꯊꯧꯕ ꯊꯣꯛꯂꯛꯄꯒ ꯂꯩꯁꯥ ꯆꯦꯟꯊꯣꯔꯛꯇꯨꯅ, "ꯏꯌꯥꯝꯕ, ꯑꯩꯁꯨ ꯂꯥꯛꯀꯦ꯫" "ꯅꯥꯎ, ꯌꯨꯝꯗ ꯂꯩꯔꯝꯃꯣ꯫" "ꯇꯜꯂꯦ, ꯀꯅꯥꯝꯇꯁꯨ ꯂꯩꯇꯦ, ꯏꯊꯟ ꯂꯩꯍꯧꯕ ꯇꯜꯂꯦꯕ꯫" "ꯑꯁ, ꯅꯥꯎ꯫" "ꯑꯩ ꯀꯩꯝ ꯍꯥꯏꯔꯣꯏ, ꯇꯨꯃꯤꯟ ꯂꯩꯒꯦꯕ꯫" "ꯆꯠꯁꯤ ꯂꯥꯎ, ꯑꯉꯥꯡꯅꯤ ꯅꯥꯕ, ꯑꯅꯝ ꯈꯨꯀꯟꯗꯤꯕ꯫" ꯂꯩꯁꯥ ꯎꯖꯈꯤꯕ ꯃꯐꯝꯗꯣ ꯍꯥꯟꯅ ꯂꯥꯛꯏ꯫ ꯊꯧꯕ ꯃꯐꯝ ꯆꯥꯅ ꯒꯥꯔꯤꯗꯨ ꯄꯥꯔꯛ ꯇꯧꯗꯨꯅ ꯂꯩ꯫ ꯂꯩꯁꯥ ꯉꯛꯅ, "ꯑꯦ, ꯁꯨꯃꯥꯏ ꯂꯩꯕꯒꯤꯔꯣ ꯂꯥꯛꯂꯤꯁꯤ, ꯏꯌꯥꯝꯕ?" "ꯎꯝ, ꯅꯪꯗꯤ ꯀꯩ ꯃꯥꯜꯂꯨꯔꯦ?" "ꯀꯣꯛꯀ ꯉꯥꯎꯔꯦꯗ, ꯀꯩꯗꯧꯗꯣꯏꯅꯣ ꯁꯤꯗ?" "ꯅꯇꯩꯃꯗꯣ, ꯅꯇꯩꯃꯗꯣ ꯉꯥꯏꯔꯤꯕ꯫" ꯂꯩꯁꯥ ꯋꯥꯍꯩꯗꯨ ꯇꯥꯔꯒ ꯅꯨꯡꯉꯥꯏꯇꯦ꯫ "ꯁꯤ ꯃꯐꯝꯁꯤꯗꯔꯣ ꯎꯔꯤꯁꯤꯕꯣ?" ꯊꯧꯕ ꯈꯨꯗꯣꯝꯕꯤꯒ ꯊꯤꯟꯗꯨꯅ, "ꯇꯨ, ꯑꯥꯗ꯫" "ꯏꯌꯥꯝꯕ, ꯇꯁꯦꯡꯅ ꯅꯨꯄꯤꯗꯨ ꯅꯨꯡꯁꯤꯔꯕꯣ?" "ꯎꯝ, ꯅꯥꯎ꯫ ꯍꯧꯖꯤꯛꯇꯤ ꯑꯩꯒꯤ ꯈꯣꯡꯊꯥꯡ ꯀꯌꯥꯁꯨ ꯃꯥꯒꯤ ꯃꯃꯤ ꯑꯣꯏꯅꯤꯡꯂꯛꯑꯦ꯫ ꯃꯥꯒꯤꯗꯃꯛ ꯀꯔꯤꯒꯨꯝꯕ ꯈꯔꯗꯤ ꯇꯧꯅꯤꯡꯏ꯫" ꯁꯤꯠꯇꯨꯗ ꯉꯥꯊꯖꯗꯨꯅ ꯁꯣꯔ ꯁꯥꯡꯅ ꯍꯣꯟꯗꯣꯛꯇꯨꯅ, "ꯃꯥꯒꯤ ꯃꯪꯂꯥꯟꯗ ꯇꯥꯎꯕꯅ ꯑꯩꯒꯤ ꯄꯣꯊꯥꯐꯝ ꯑꯣꯏꯔꯛꯂꯤ꯫ ꯃꯥꯒꯤ ꯈꯣꯟꯖꯦꯜ ꯇꯥꯅꯤꯡꯕꯅ ꯊꯃꯣꯏꯁꯤꯁꯨ ꯏꯈꯧ ꯂꯥꯡꯏ꯫ ꯇꯁꯦꯡꯅ ꯅꯨꯡꯁꯤꯕꯗ ꯑꯉꯥꯎꯕ ꯃꯤꯁꯛ ꯍꯥꯏꯕꯗꯣ ꯑꯩ ꯑꯣꯏꯔꯤ꯫" ꯂꯩꯁꯥ ꯃꯃꯥꯏꯗꯨ ꯂꯩꯊꯣꯛꯇꯨꯅ ꯄꯤꯗꯨ ꯊꯨꯅꯃꯛ ꯇꯩꯊꯣꯛꯏ꯫ "ꯅꯥꯎ, ꯃꯍꯥꯛꯄꯨ ꯀꯗꯥꯏꯗꯒꯤꯅꯣ? ꯀꯔꯝꯕ ꯃꯐꯝꯗꯒꯤꯅꯣ? ꯑꯩꯅ ꯃꯥꯕꯨ ꯀꯔꯝꯅ ꯊꯤꯒꯗꯧꯔꯤꯕꯅꯣ? ꯃꯥꯒꯤ ꯈꯣꯡꯒꯨꯜ ꯑꯩꯕꯨ ꯀꯔꯝꯅ ꯂꯤꯌꯨ ꯍꯥꯏꯕꯅꯣ?" "ꯏꯌꯥꯝꯕ, ꯇꯁꯦꯡꯅ ꯅꯨꯄꯤꯗꯨꯕꯨ ꯅꯨꯡꯁꯤꯔꯦꯀꯣ?" "ꯍꯩꯃꯥ, ꯀꯔꯝꯅ ꯍꯥꯏꯌꯨ ꯍꯥꯏꯕꯅꯣ? ꯋꯥꯍꯩꯅ ꯏꯔꯒ ꯄꯤꯌꯨ ꯍꯥꯏꯕ꯭ꯔꯣ? ꯁ꯭ꯋꯥꯏ ꯊꯣꯛꯂꯒ ꯂꯥꯎꯆꯣ ꯍꯥꯏꯕ꯭ꯔꯥꯕ?" ꯅꯨꯡꯁꯤꯕꯒꯤꯗꯃꯛ ꯇꯧꯕ ꯉꯝꯗꯕ ꯀꯔꯤꯁꯨ ꯂꯩꯇꯦ ꯍꯥꯏ꯫ ꯑꯗꯣ ꯅꯨꯄꯤꯗꯨꯒꯤꯗꯃꯛꯇꯗꯤ ꯏꯌꯥꯝꯕ ꯀꯩꯗꯧꯕ ꯉꯝꯒꯅꯤ? ꯑꯩꯁꯨ ꯀꯩꯒꯤ ꯉꯝꯂꯣꯏ? ꯇꯁꯦꯡꯅ ꯃꯥꯕꯨ ꯅꯨꯡꯁꯤꯕꯒꯤ ꯑꯩ ꯉꯝꯒꯅꯤ꯫ ꯏꯌꯥꯝꯕ, ꯅꯨꯄꯤꯗꯨꯒꯤꯗꯃꯛ ꯍꯣꯠꯅꯖꯔꯕ ꯏꯁꯣꯔ ꯃꯥꯅ ꯏꯌꯥꯝꯕꯒꯤ ꯅꯨꯡꯁꯤꯕꯁꯨ ꯁꯣꯏꯗꯅ ꯎꯕꯤꯒꯅꯤ꯫ ꯃꯍꯥꯛꯄꯨ ꯏꯌꯥꯝꯕꯒꯤ ꯃꯅꯥꯛꯇ ꯃꯄꯨ ꯃꯥꯅ ꯄꯨꯕꯤꯔꯛꯈꯤꯅꯤ꯫ ꯊꯧꯕ ꯋꯥꯍꯩꯗꯨ ꯇꯥꯕꯗ ꯍꯔꯥꯎꯅ, "ꯑꯦ, ꯅꯥꯎ, ꯅꯪꯅ ꯍꯥꯏꯕꯁꯤ ꯆꯨꯝꯁꯨ ꯆꯨꯝꯒꯜꯂꯤ꯫ ꯍꯥꯏꯌꯨ, ꯃꯍꯥꯛꯄꯨ ꯑꯩꯒꯤ ꯅꯥꯛꯇ ꯄꯨꯔꯛꯅꯕꯒꯤ ꯑꯩ ꯀꯩꯗꯧ ꯍꯥꯏꯕꯅꯣ?" "ꯏꯌꯥꯝꯕ, ꯅꯤꯁꯥꯗꯒꯤ ꯈꯖꯤꯛꯇꯪ ꯈꯣꯡ ꯊꯥꯡꯗꯣꯛꯄꯤꯌꯨ꯫" "ꯅꯥꯎ꯫" "ꯑꯁꯦꯡꯕꯅꯤ ꯏꯌꯥꯝꯕ, ꯃꯃꯥꯡꯗꯁꯨ ꯍꯥꯏꯖꯈ꯭ꯔꯦ, ꯇꯁꯦꯡꯅ ꯅꯨꯄꯤꯗꯨꯅ ꯅꯨꯡꯁꯤꯔꯕ ꯅꯨꯄꯥꯗꯣ ꯉꯥꯎꯁꯤꯟꯅꯕꯗꯤ ꯄꯥꯝꯗꯕꯅꯤ꯫ ꯏꯌꯥꯝꯕꯅ ꯁꯨꯃꯥꯏꯅ ꯂꯩꯔꯒ ꯃꯥꯅ ꯐꯅ ꯅꯨꯡꯁꯤꯔꯛꯂꯁꯨ ꯃꯔꯤ ꯆꯦꯜꯂꯛꯂꯣꯏ꯫" ꯇꯟꯖꯥꯗꯨꯗ ꯖꯛꯀꯨꯒꯤ ꯀꯣꯜ ꯂꯥꯛꯏ꯫ ꯂꯩꯁꯥ ꯃꯗꯨ ꯎꯔꯒ, "ꯏꯌꯥꯝꯕ, ꯑꯩꯗꯤ ꯍꯥꯏꯕꯤꯔꯤꯁꯤꯅꯤꯀꯣ꯫" ꯂꯩꯁꯥꯗ ꯌꯦꯡꯅ ꯌꯦꯡꯅ ꯐꯣꯟꯗꯨ ꯄꯥꯏꯈꯠꯂꯤ꯫ "ꯂꯥꯛꯑꯣꯗꯅ, ꯉꯥꯏꯔꯦ꯫" ꯊꯧꯕ ꯋꯥ ꯉꯥꯡꯒꯦ ꯍꯦꯛ ꯇꯧꯕꯒ ꯂꯩꯁꯥꯅ, "ꯀꯩꯒꯨꯝꯕ ꯏꯌꯥꯝꯕꯅ ꯉꯁꯤ ꯆꯠꯇ꯭ꯔꯕ, ꯅꯨꯄꯤꯗꯣ ꯏꯌꯥꯝꯕꯒꯤ ꯑꯣꯏꯕ ꯐꯪꯗꯣꯏꯅꯤ꯫ ꯆꯠꯂꯕ ꯇꯣꯛꯑꯦ꯫" ꯊꯧꯕ ꯋꯥ ꯉꯥꯡꯕ ꯉꯝꯗꯦ꯫ ꯖꯛꯀꯨ ꯉꯛꯅ, "ꯀꯩꯅꯣ ꯍꯥꯏꯅꯩꯗꯨꯕꯣ? ꯂꯥꯛꯑꯣꯗꯅ꯫" ꯂꯩꯁꯥ ꯃꯉꯛ ꯃꯆꯥꯗꯨꯒ ꯄꯩꯔꯞ ꯇꯧꯔꯛꯏ꯫ "ꯏꯌꯥꯝꯕ, ꯑꯩꯗꯤ ꯍꯥꯏꯔꯤꯁꯤꯅꯤꯀꯣ, ꯍꯦꯛ ꯆꯠꯂꯕ ꯅꯨꯄꯤꯗꯣ ꯅꯪꯒꯤ ꯑꯣꯏꯕ ꯁꯨꯡꯐꯪ ꯐꯪꯉꯔꯣꯏ꯫" ꯊꯧꯕ ꯃꯃꯤꯠꯇꯣ ꯄꯩꯅ ꯌꯦꯡꯂꯝꯗꯨꯅ ꯁꯨꯒꯠꯂꯗꯨꯅ, "ꯚꯥꯏ, ꯑꯩ ꯆꯠꯇꯕ ꯌꯥꯗꯕ ꯊꯕꯛ ꯑꯃ ꯂꯩꯔꯦ, ꯂꯥꯛꯄ ꯐꯔꯛ ꯇꯥꯔꯅꯤ꯫" "ꯀꯩꯅꯣ, ꯅꯪꯕꯨ ꯊꯕꯛ ꯑꯕ? ꯁꯣꯝꯗ ꯉꯥꯏ ꯂꯩꯔꯤꯀꯣ, ꯋꯥꯊꯤ ꯇꯧꯔꯅꯨ꯫" "ꯌꯥꯗ ꯇꯧꯅꯤꯝꯅꯤ ꯚꯥꯏ꯫" ꯂꯩꯁꯥꯗꯤ ꯍꯔꯥꯎꯖꯕꯗ ꯊꯃꯣꯏ ꯀꯥꯇꯨ ꯈꯣꯏꯔꯦꯟ ꯃꯁꯥ ꯄꯥꯏꯕꯒꯨꯝꯂꯦ꯫ ꯍꯔꯥꯎꯅ ꯊꯧꯕꯗ ꯌꯦꯡꯉꯤ꯫ ꯖꯀꯨꯅ, "ꯑꯁꯦꯡꯕ꯭ꯔꯣꯝꯅꯤ?" "ꯍꯣꯏ ꯃꯤ, ꯑꯩ ꯐꯔꯛ ꯇꯥꯔꯅꯤ, ꯊꯦꯡꯂꯛꯑꯅꯤ ꯍꯜꯂꯛꯄ, ꯊꯝꯃꯒꯦ꯫" ꯐꯣꯟꯗꯨ ꯊꯝꯗꯨꯅ ꯈꯪꯍꯧꯗꯦ ꯂꯩꯁꯥꯒꯤ ꯃꯀꯣꯛꯇ ꯀꯛꯁꯤ ꯍꯜꯂꯛꯄ꯫ "ꯑꯌꯣ, ꯅꯥꯏꯌꯦ, ꯀꯩꯅꯣꯅꯦ?" "ꯋꯥꯗꯣ ꯉꯥꯡꯕꯗꯅꯦ ꯀꯤꯔ ꯀꯤꯔꯕ ꯉꯥꯡꯉꯦ ꯍꯥꯏꯕ꯫ ꯀꯩ ꯈ꯭ꯋꯥꯏ ꯆꯥꯏꯅꯣ ꯈꯪꯗꯦꯕ꯫" ꯂꯩꯁꯥ ꯅꯣꯛꯐꯦꯠ ꯃꯤꯠꯆꯤ ꯈꯠꯆꯤꯟꯗꯨꯅ, "ꯅꯨꯄꯤꯗꯨ ꯐꯪꯒꯥꯁꯨ ꯐꯪꯅꯤꯡꯉꯤꯅꯤꯅꯦ ꯍꯥ? ꯅꯃꯥꯏ ꯅꯃꯤꯠ ꯈꯪꯗꯈꯩ ꯄꯣꯄꯥ ꯄꯣꯄꯥ ꯊꯥꯖꯤꯜꯂꯛꯀꯅꯤ, ꯆꯠꯁꯤ ꯂꯥꯎ꯫" ꯒꯥꯔꯤꯗꯣ ꯃꯥꯏ ꯂꯩꯈꯤ, ꯑꯗꯨꯕꯨ ꯂꯩꯁꯥꯗꯤ ꯍꯔꯥꯎꯅ ꯃꯆꯤꯟ ꯑꯅꯤꯗꯨ ꯆꯦꯛꯁꯤꯟꯅꯗꯨꯅ ꯈꯥꯡꯂꯤ꯫ ꯃꯌꯨꯝ ꯍꯟꯖꯤꯜꯂꯛꯇꯨꯅ ꯊꯧꯕ ꯀꯥꯗ ꯆꯪꯂꯛꯏ, ꯑꯗꯨꯕꯨ ꯒꯨꯂꯤ ꯆꯥꯅꯤꯡꯕꯒꯤ ꯅꯤꯁꯥꯅ ꯃꯁꯥꯗꯨ ꯋꯥꯅ ꯈꯥꯡꯉꯤ꯫ "ꯑꯩꯕꯨ ꯆꯠꯁꯤꯔ ꯆꯠꯀꯨꯝꯁꯤꯔꯅꯦ? ꯃꯁꯥꯗꯣ ꯈꯥꯡꯕꯗ ꯑꯋꯥꯕ ꯍꯥꯏꯕꯗꯨ ꯑꯣꯏꯔꯛꯏ꯫ ꯊꯧꯕ ꯇꯧꯐꯝ ꯈꯪꯂꯛꯇ꯭ꯔꯗꯨꯅ ꯋꯥꯅ, "ꯀꯔꯤꯒꯤꯅꯣ ꯀꯅꯥꯁꯨ ꯅꯠꯇꯕ ꯃꯥꯒꯤꯗꯃꯛ ꯑꯩꯅ ꯉꯁꯤ ꯈꯣꯡ ꯊꯥꯡꯖꯤꯜꯂꯛꯂꯤꯕ?" ꯃꯁꯥꯗꯣ ꯋꯥꯅ ꯈꯥꯡꯂꯤꯕ ꯃꯇꯧꯗꯨ ꯎꯔꯒ ꯂꯩꯁꯥ ꯊꯣꯡꯖꯤꯟꯗꯒꯤ ꯅꯨꯡꯉꯥꯏꯇ ꯌꯦꯡꯉꯤ꯫ "ꯀꯅꯥꯅꯣ ꯁꯛꯈꯪꯗꯕꯤ ꯅꯍꯥꯛꯄꯨꯗꯤ ꯑꯩꯅ ꯊꯥꯒꯠꯆꯔꯤ꯫ ꯉꯁꯤ ꯑꯩꯒꯤ ꯑꯍꯥꯟꯕ ꯈꯣꯡꯊꯥꯡ ꯅꯍꯥꯛꯀꯤ ꯃꯤꯡꯂꯦꯟꯁꯤꯅ ꯃꯥꯏ ꯄꯥꯛꯄ ꯉꯝꯖꯔꯦ꯫ ꯑꯩꯒꯤ ꯅꯨꯡꯁꯤꯕꯗꯤ ꯃꯄꯣꯛꯁꯤꯃꯒꯤ ꯂꯩꯔꯣꯜ ꯀꯌꯥ ꯀꯌꯥꯅ ꯄꯨꯝꯈ꯭ꯔꯁꯅꯨ꯫ ꯅꯍꯥꯛꯄꯨ ꯊꯦꯡꯅꯔꯕꯗꯤ ꯅꯤꯖꯒꯅꯤꯌꯦ, ꯗꯥꯒꯤ ꯄꯨꯟꯁꯤꯗ ꯂꯥꯛꯄꯤꯌꯨ ꯍꯥꯏꯅ꯫ ꯑꯩꯅ ꯗꯗꯥꯕꯨ ꯑꯆꯨꯝꯕ ꯂꯝꯕꯤꯗ ꯄꯨꯔꯛꯄ ꯉꯝꯈꯤꯗ꯭ꯔꯦ, ꯑꯗꯨꯕꯨ ꯅꯍꯥꯛꯀꯤ ꯃꯃꯤꯅ ꯄꯨꯔꯛꯄ ꯉꯝꯍꯟꯕꯤꯌꯨꯀꯣ꯫" ꯊꯧꯕꯅ ꯋꯥꯅ ꯈꯥꯡꯂꯤꯕꯗꯨ ꯅꯨꯡꯉꯥꯏꯇ ꯆꯪꯁꯤꯜꯂꯛꯇꯨꯅ, "ꯏꯌꯥꯝꯕ, ꯀꯌꯥꯃꯨꯛ ꯂꯩꯔꯦ? ꯏꯁ, ꯁꯥꯎꯕꯨ ꯁꯥꯎꯕ꯭ꯔꯣ ꯀꯩꯅꯣ? ꯃꯁꯤ ꯑꯄꯥꯏ ꯄꯣꯠꯅ ꯄꯣꯞ ꯊꯣꯝꯕ꯫ ꯍꯥꯏꯗ ꯋꯥꯗꯣ ꯍꯥꯏꯕ ꯀꯩꯗꯧꯒꯦ? ꯌꯨ ꯊꯛꯁꯤ ꯏꯌꯥꯝꯕ꯫" "ꯍꯩ, ꯑꯗꯣ ꯑꯉꯥꯡ ꯑꯣꯏꯔꯤꯕ ꯅꯪꯅ ꯌꯨ ꯀꯥꯏꯅ ꯅꯈ꯭ꯌꯥꯠ ꯁꯦꯒꯥꯏꯌꯣꯔ ꯍꯥ? ꯅꯣꯏꯗꯧꯅ ꯇꯧꯔꯀꯥꯟꯗꯗꯤꯅꯦ ꯑꯩꯈꯣꯏ ꯌꯨꯗꯣ ꯃꯁꯛꯄꯨ ꯈꯪꯂꯛꯇꯦꯀꯣ꯫" "ꯑꯦ, ꯑꯩꯗꯤ ꯊꯛꯑꯣꯏꯌꯦ, ꯏꯌꯥꯝꯕꯒꯤꯅꯤ꯫" ꯊꯧꯕꯗꯤ ꯂꯩꯁꯥꯒꯤ ꯃꯇꯧꯗꯨꯗ ꯅꯣꯛꯅꯤꯡꯗꯕ ꯉꯝꯂꯛꯇꯦ, ꯅꯣꯛꯐꯦꯠ ꯇꯧꯅ, "ꯑꯣ, ꯑꯩꯒꯤꯔꯣ ꯏꯅꯥꯎꯅ ꯍꯥꯏꯁꯤꯕꯣ?" "ꯃꯥꯅꯤ, ꯏꯌꯥꯝꯕꯅ ꯈꯥꯡꯕꯗ ꯋꯥꯔꯤꯗꯣ ꯑꯩ ꯎꯏ, ꯑꯗꯨꯒꯤꯅꯤ ꯏꯌꯥꯝꯕ꯫" "ꯑꯗꯨ ꯀꯞꯇ꯭ꯔꯁꯨ ꯉꯁꯥꯏꯅ ꯍꯥꯏꯅꯦ꯫" ꯀꯞꯕꯣꯔꯗꯇꯨ ꯍꯥꯡꯗꯣꯛꯇꯨꯅ ꯂꯤꯛꯂꯤꯗꯨ ꯄꯨꯊꯣꯔꯛꯇꯨꯅ ꯒ꯭ꯂꯥꯁꯇꯨꯃꯒ ꯍꯩꯗꯨꯅ ꯊꯛꯀꯦ ꯇꯧꯏ꯫ ꯂꯩꯁꯥ ꯃꯈꯨꯠ ꯈꯪꯇꯤꯡ ꯇꯤꯡꯊꯣꯔꯛꯏ꯫ "ꯏꯌꯥꯝꯕ, ꯉꯥꯛꯇ ꯉꯥꯏꯔꯝꯃꯣ꯫" "ꯑꯃꯨꯛ ꯀꯩꯗꯧꯔꯦ?" "ꯈꯪꯊꯛ ꯊꯛꯂꯗꯤꯅꯦ ꯍꯛꯆꯥꯡꯗꯣ ꯑꯝꯇ ꯌꯥꯔꯔꯣꯏꯕ꯫ ꯑꯩ ꯑꯣꯝꯂꯦꯠ ꯍꯧꯔꯛꯀꯦ, ꯀꯨꯏꯔꯣꯏ꯫ ꯍꯦꯛ ꯆꯪꯕꯒ ꯑꯃꯨꯛ ꯐꯠ ꯂꯥꯎ ꯊꯣꯛꯂꯛꯀꯦꯕ꯫" ꯂꯩꯁꯥ ꯍꯧ ꯊꯥꯗꯅ ꯆꯦꯟꯈꯤ꯫ ꯃꯇꯧꯗꯨꯗ ꯊꯧꯕꯗꯤ ꯅꯣꯛꯐꯦꯠ ꯇꯧꯅ ꯌꯦꯡꯍꯧꯏ꯫ "ꯑꯣꯟꯊꯣꯛꯅꯁꯨ ꯅꯨꯡꯁꯤꯈ꯭ꯔꯦꯗ, ꯏꯆꯝ ꯍꯦꯛ ꯆꯝꯂꯗꯅ꯫" ꯄꯪꯀꯨꯏ ꯀꯨꯏꯗꯦ, ꯂꯩꯁꯥ ꯄ꯭ꯂꯦꯠꯇꯨꯃ ꯄꯥꯏꯗꯨꯅ ꯆꯦꯟꯁꯤꯜꯂꯛꯏ꯫ "ꯏꯌꯥꯝꯕ, ꯊꯨꯗ꯭ꯔꯥ?" "ꯃꯤꯠꯀ ꯀꯨꯞꯄ ꯅꯪꯍꯧꯗꯦꯅꯦ꯫" ꯂꯩꯁꯥꯁꯨ ꯐꯝꯊꯔꯛꯏ꯫ ꯊꯧꯕꯅ, "ꯀꯩꯅꯣ ꯅꯪꯁꯨ ꯐꯝꯁꯤꯜꯂꯛꯏꯁꯤꯅ? ꯅꯊꯧ ꯇꯧꯔꯨꯔꯣꯗꯅ꯫" "ꯏꯊꯧꯅꯤ ꯇꯧꯔꯤꯁꯤ꯫" "ꯀꯩꯕꯣ?" "ꯊꯕꯛ ꯑꯝꯇ ꯂꯩꯇ꯭ꯔꯦꯕ, ꯑꯩꯁꯨ ꯐꯝꯒꯦ, ꯀꯩꯝ ꯍꯥꯏꯕꯤꯔꯣꯏ꯫" "ꯍꯩ ꯁꯣꯏꯅꯥꯎ, ꯅꯪ ꯃꯥꯡꯗ ꯀꯃꯥꯏꯅ ꯑꯩ?" "ꯅꯃꯥꯟꯅꯕ ꯁꯥꯗꯨꯅꯤ ꯈꯜꯂꯣ, ꯀꯩꯗꯧꯔꯒꯦ ꯏꯌꯥꯝꯕ?" "ꯉꯥꯡꯅꯕꯒ ꯉꯝꯖꯄꯣꯟꯇꯦꯗ ꯅꯪꯒ꯫" ꯍꯤꯗꯥꯛꯇꯣ ꯍꯩꯗꯨꯅ ꯊꯛꯏ꯫ "ꯏꯌꯥꯝꯕ, ꯍꯥꯎꯕ꯭ꯔꯣ?" ꯀꯥꯏꯗꯩ ꯍꯥꯎꯕꯅꯣ? ꯑꯄꯨꯝ ꯑꯁꯥꯅꯤ꯫ ꯑꯗꯨꯒ ꯑꯗꯨꯛ ꯍꯥꯎꯅ ꯊꯛꯂꯤ ꯀꯩꯒꯤ? ꯅꯥꯎ, ꯌꯨ ꯐꯥꯎꯗꯤ ꯋꯥꯈꯜ ꯇꯥꯅ ꯊꯛꯀꯦ꯫ ꯆꯠꯂꯣ ꯑꯥꯗ꯫ ꯑꯣ, ꯍꯣ, ꯍꯣ, ꯑꯩ ꯀꯩꯝ ꯍꯥꯏꯔꯣꯏ꯫ ꯅꯠꯇꯦ, ꯅꯪ ꯁꯤꯕꯨ ꯀꯃꯥꯏ ꯍꯥꯏꯅꯗꯣꯏꯅꯣꯕ? ꯑꯃꯨꯛꯀꯁꯨ ꯊꯛꯂꯤ꯫ ꯏꯌꯥꯝꯕ, ꯃꯊꯪꯗꯒꯤꯗꯤ ꯌꯥꯔꯦ꯫ ꯍꯌꯦꯡ ꯑꯃꯨꯛ ꯊꯛꯅꯕ ꯊꯝꯃꯣ ꯌꯥꯔꯦ꯫ ꯍꯦꯔꯥ, ꯑꯉꯥꯡ ꯑꯩꯕꯣ ꯀꯤꯛ ꯄꯥꯟꯕꯗ ꯉꯥꯏꯔꯤꯍꯦ꯫ ꯈꯥꯡꯕꯗꯤ ꯉꯝꯂꯗꯧꯕ ꯅꯠꯇ꯭ꯔꯣ? ꯃꯁꯤ ꯄꯦꯄꯥ ꯄꯦꯄꯥ ꯌꯥꯝ ꯉꯥꯡꯉꯤꯍꯦ꯫ ꯂꯤꯛꯂꯤ ꯃꯨꯟꯗꯨꯅ ꯀꯞꯕꯣꯔꯗ ꯃꯅꯨꯡꯗ ꯍꯥꯞꯆꯤꯟꯗꯨꯅ ꯐꯝꯊꯔꯛꯏ꯫ ꯊꯧꯕ ꯈꯨꯗꯣꯝꯕꯤ ꯊꯤꯟꯗꯨꯅ, "ꯅꯪꯁꯦ ꯑꯩꯅ ꯅꯨꯡꯁꯤꯕ ꯃꯇꯤꯛ ꯐꯖꯅ ꯅꯋꯥꯡꯂꯦꯅꯦ ꯍꯥ?" "ꯏꯌꯥꯝꯕꯅ ꯍꯥꯏꯕ ꯑꯩꯁꯨ ꯌꯥꯅꯤ, ꯑꯥꯏ ꯄ꯭ꯔꯣꯃꯤꯁ꯫" "ꯑꯣꯀꯦ, ꯑꯗꯨꯗꯤ ꯄꯨꯟꯁꯤ ꯆꯨꯞꯄ ꯑꯩ ꯅꯥꯛꯇ ꯂꯩꯇꯥꯕ꯫" "ꯏꯌꯥꯝꯕ, ꯅꯣꯏ ꯌꯨꯝꯒꯤ ꯃꯤꯅ ꯂꯧꯕ ꯂꯥꯛꯂꯁꯨ ꯆꯠꯍꯜꯂꯣꯏꯗꯧꯕ, ꯌꯥꯔꯕ?" "ꯑꯗꯨ ꯏꯌꯥꯝꯕꯅ ꯅꯨꯄꯤ ꯊꯤꯔꯗꯤ ꯌꯥꯔꯦ ꯀꯩꯅꯣ꯫" "ꯑꯩ ꯑꯄꯪ, ꯅꯪꯁꯦ ꯅꯨꯄꯤ ꯑꯣꯏꯖꯔꯁꯨ ꯑꯩꯒꯤꯗꯤꯅꯦ, ꯑꯩꯒꯤ ꯑꯃꯠꯇ ꯉꯥꯏꯔꯕ ꯏꯅꯥꯎꯅꯤꯅꯦ꯫ ꯅꯇꯩꯃꯗꯨꯅ ꯂꯥꯛꯂꯒ ꯅꯪꯒꯤ ꯁꯦꯕꯥꯒ ꯇꯧꯍꯟꯈꯤꯗꯣꯏꯅꯤꯅꯦ꯫ ꯍꯧꯖꯤꯛꯅꯦ, ꯅꯪꯅ ꯃꯌꯥꯝꯒꯤ ꯇꯧꯔꯤꯗꯅ, ꯃꯇꯝꯗꯨꯗꯅ ꯅꯇꯩꯃꯅ ꯑꯃꯨꯛ ꯇꯧꯍꯟꯗꯧꯔꯤꯕꯅꯤ꯫" ꯊꯧꯕ ꯂꯩꯁꯥꯗ ꯃꯨꯟꯅ ꯌꯦꯡꯂꯝ ꯃꯈꯨꯠꯇꯣ ꯄꯥꯏꯗꯨꯅ, "ꯅꯥꯎ, ꯁꯛꯇꯝꯗꯨꯅ ꯑꯩꯕꯨ ꯄꯣꯊꯥꯍꯟꯕꯅꯤ꯫ ꯋꯥꯔꯕ ꯑꯩꯒꯤ ꯋꯥꯈꯜꯕꯨ ꯁꯥꯟꯇꯤ ꯄꯤꯕꯅꯤ꯫ ꯑꯗꯨꯒ ꯅꯪꯅ ꯑꯩꯒꯤ ꯊꯧꯅꯥꯅꯤ꯫" "ꯏꯌꯥꯝꯕ꯫" ꯃꯄꯤ ꯏꯔꯥ ꯆꯦꯜꯂꯛꯏ ꯂꯩꯁꯥ ꯑꯗꯨ꯫ ꯇꯣꯃꯥꯜꯁꯨ ꯍꯜꯂꯛꯇꯨꯅ ꯊꯧꯕꯒꯤ ꯀꯥꯗ ꯆꯪꯂꯛꯏ꯫ "ꯌꯨꯝꯁꯤꯗ ꯑꯩ ꯉꯁꯤꯐꯥꯎ ꯀꯝꯐꯣꯔꯇꯦꯕꯜ ꯑꯣꯏꯅ ꯂꯩꯇ꯭ꯔꯤ꯫ ꯑꯗꯨꯕꯨ ꯅꯥꯎ, ꯅꯪꯅ ꯌꯨꯝꯁꯤꯗ ꯈꯣꯡ ꯊꯥꯡꯖꯤꯜꯂꯛꯄ ꯃꯤꯀꯨꯞꯇꯒꯤ ꯌꯨꯝꯁꯦ ꯑꯩꯒꯤꯁꯦ ꯁꯔꯨꯛ ꯌꯥꯎꯕꯒꯨꯝ ꯈꯜꯂꯛꯂꯤꯕꯅꯤ꯫" ꯊꯧꯕ ꯃꯄꯤ ꯏꯔꯥ ꯆꯦꯟ ꯈꯣꯟꯖꯦꯜ ꯅꯤꯛꯅ, "ꯕꯕꯥꯒꯤ ꯃꯤꯅꯨꯡꯁꯤꯅ ꯍꯟꯖꯤꯜꯂꯛꯇ ꯌꯥꯗ ꯌꯨꯝꯁꯤꯗ ꯍꯟꯖꯤꯜꯂꯛꯄꯅꯤ꯫ ꯑꯗꯨꯒ ꯍꯧꯖꯤꯛꯅ ꯑꯩꯒꯤꯁꯨ ꯀꯅꯥꯒꯨꯝꯕ ꯑꯃ ꯂꯩꯕꯒꯨꯝ ꯈꯜꯂꯤ꯫ ꯅꯪꯁꯦ ꯃꯃꯥꯡ ꯃꯄꯣꯛꯇ ꯑꯩꯒ ꯀꯔꯤ ꯃꯔꯤ ꯊꯣꯛꯅꯕꯅꯣ ꯅꯥꯎ, ꯑꯩ ꯈꯪꯗꯦ꯫ ꯍꯟꯗꯛ ꯃꯄꯣꯛꯁꯤꯗ ꯅꯪꯕꯨ ꯁꯨꯛ ꯅꯨꯡꯁꯤꯔꯨꯔꯤꯕ꯫" ꯂꯩꯁꯥꯁꯨ ꯃꯄꯤ ꯇꯥꯔꯛꯀꯅꯨ ꯍꯥꯏꯕ ꯌꯥꯗꯦ꯫ "ꯅꯥꯎ, ꯀꯅꯥꯒꯤꯁꯨ ꯋꯥ ꯇꯥꯗꯕ ꯑꯩꯅ ꯀꯔꯤꯒꯤꯅꯣ ꯅꯪꯒꯤ ꯋꯥ ꯇꯥꯅꯤꯡꯂꯤꯕ? ꯀꯅꯥꯁꯨ ꯃꯋꯥ ꯂꯧꯗꯦꯅ ꯈꯜꯂꯝꯕ ꯑꯩꯅ ꯀꯩꯒꯤꯅꯣ ꯅꯪꯒꯤ ꯋꯥ ꯂꯧꯔꯤꯕ? ꯑꯩꯁꯨ ꯏꯊꯟꯗ ꯉꯛꯇꯕ ꯅꯠꯇꯦꯗ꯫" ꯂꯩꯁꯥꯕꯨ ꯃꯊꯥꯗ ꯆꯤꯡꯁꯤꯟꯗꯨꯅ ꯀꯞꯂꯤ꯫ "ꯅꯪꯕꯨ ꯍꯥꯟꯅ ꯏꯌꯥꯝꯕꯒꯤ ꯄꯨꯟꯁꯤꯗ ꯂꯥꯛꯄ ꯌꯥꯗ꯭ꯔꯣ ꯅꯥꯎ? ꯑꯩꯁꯨ ꯃꯤꯅꯤ, ꯃꯤꯑꯣꯏꯕ ꯑꯃꯅꯤ꯫ ꯅꯨꯡꯉꯥꯏꯕ ꯋꯥꯈꯜꯗꯣ ꯆꯞ ꯆꯥꯅ ꯆꯦꯟꯅꯤꯡꯉꯤ꯫" ꯇꯣꯃꯥꯜꯁꯨ ꯃꯄꯤꯗꯨ ꯇꯩꯊꯣꯛꯏ꯫ ꯂꯩꯁꯥꯗꯤ ꯍꯦꯟꯅ ꯍꯦꯟꯅ ꯊꯧꯕꯕꯨ ꯅꯨꯡꯁꯤꯖꯔꯛꯏ꯫ "ꯏꯌꯥꯝꯕ, ꯍꯧꯖꯤꯛꯁꯨ ꯃꯇꯝ ꯂꯩꯔꯤ꯫ ꯏꯌꯥꯝꯕꯒꯤ ꯄꯨꯟꯁꯤ ꯌꯥꯝ ꯁꯥꯡꯂꯤ꯫" ꯂꯩꯁꯥꯒꯤ ꯃꯊꯥꯗꯒꯤ ꯊꯣꯛꯂꯛꯇꯨꯅ ꯆꯥꯛꯅ ꯅꯣꯛꯐꯦꯠ ꯇꯧꯏ꯫ "ꯍꯧꯖꯤꯛꯇꯤ ꯅꯤꯁꯥꯒ ꯃꯔꯨꯞ ꯑꯣꯏꯔꯤꯕꯁꯤꯅꯤꯗ꯫ ꯑꯩꯁꯨ ꯈꯪꯉꯤ, ꯑꯩꯒꯤ ꯏꯋꯣꯡ ꯏꯇꯧꯅ ꯃꯍꯥꯛꯅ ꯅꯨꯡꯁꯤꯕꯤꯕꯁꯨ ꯉꯝꯂꯣꯏ ꯍꯥꯏꯕ꯫ ꯑꯗꯨꯕꯨ ꯑꯩꯅꯗꯤ ꯅꯨꯡꯁꯤꯖꯕꯗꯤ ꯌꯥꯏꯗꯅ꯫ ꯑꯩꯗꯤ ꯀꯅꯥꯒꯤꯁꯨ ꯃꯇꯤꯛ ꯆꯥꯔꯔꯣꯏ ꯏꯅꯥꯎ꯫" ꯂꯩꯁꯥ ꯊꯧꯕꯒꯤ ꯃꯄꯤ ꯇꯩꯊꯣꯛꯄꯤꯗꯨꯅ ꯅꯨꯡꯁꯤꯔꯕ ꯈꯣꯟꯖꯦꯜꯗ, "ꯑꯩꯒꯤ ꯏꯌꯥꯝꯕꯗꯤ ꯄꯨꯝꯅꯃꯛꯇꯒꯤ ꯄꯨꯝꯊꯣꯏ ꯊꯣꯏꯕꯅꯤ꯫ ꯀꯅꯥꯅ ꯃꯇꯤꯛ ꯆꯥꯗꯦ ꯍꯥꯏꯅꯣ? ꯑꯩ ꯄꯨꯝꯅꯃꯛ ꯈꯪꯉꯤ꯫ ꯏꯌꯥꯝꯕꯅ ꯅꯤꯁꯥꯒꯤ ꯂꯝꯕꯤꯗ ꯈꯣꯡ ꯊꯥꯡꯖꯤꯜꯂꯛꯂꯤꯁꯤꯁꯨ ꯀꯨꯏꯗ꯭ꯔꯤ꯫ ꯑꯍꯦꯟꯕ ꯃꯌꯥꯏ ꯀꯥꯔꯕ ꯅꯤꯁꯥꯁꯨ ꯁꯤꯖꯤꯟꯅꯗꯦ ꯍꯥꯏꯕ ꯈꯪꯉꯤ꯫ ꯅꯥꯎ, ꯑꯗꯨꯕꯨ ꯏꯌꯥꯝꯕꯒꯤ ꯁꯣꯏꯈꯤꯕ ꯈꯣꯡꯊꯥꯡꯅ ꯐꯤꯕꯝꯁꯤ ꯌꯧꯔꯛꯄꯅꯤ꯫ ꯍꯧꯖꯤꯛ ꯃꯇꯝ ꯂꯩꯔꯤ, ꯁꯦꯝꯗꯣꯛꯄ ꯌꯥꯈꯤꯅꯤ꯫ ꯑꯗꯨꯕꯨ ꯁꯤꯗꯒꯤ ꯍꯦꯟꯖꯤꯟꯈ꯭ꯔꯕꯗꯤ ꯄꯨꯝꯅꯃꯛꯀꯤ ꯑꯋꯥꯕ ꯍꯥꯏꯕꯗꯨ ꯑꯣꯏꯔꯛꯀꯅꯤ꯫ ꯅꯥꯎ, ꯍꯧꯖꯤꯛꯀꯤ ꯃꯇꯝꯗꯕꯨ ꯉꯝꯗꯕ ꯀꯔꯤ ꯂꯩꯔꯤꯒꯦ? ꯗꯣꯛꯇꯔ ꯇꯥꯟꯅꯗꯨꯅ ꯄꯨꯝꯅꯃꯛ ꯐꯅꯕ ꯍꯣꯠꯅꯁꯤ꯫ ꯄꯥꯕꯨꯡꯗ ꯁꯥꯎꯔꯁꯨ, ꯁꯤꯡꯅꯔꯁꯨ, ꯂꯝꯕꯤ ꯑꯃꯗ ꯁꯤꯡꯅꯧ꯫ ꯄꯥꯕꯨꯡꯗꯒꯤ ꯍꯦꯟꯕ ꯃꯇꯤꯛ ꯆꯥꯕ ꯃꯤ ꯑꯃ ꯑꯣꯏꯅꯕ ꯍꯣꯠꯅꯧ꯫ ꯃꯗꯨꯗꯤ ꯅꯠꯇ, ꯑꯁꯤꯒꯨꯝꯂꯕ ꯂꯝꯕꯤꯗ ꯁꯤꯡꯅꯕꯗꯤ ꯄꯥꯕꯨꯡꯗ ꯅꯠꯇꯦ, ꯅꯁꯥꯅ ꯅꯁꯥꯕꯨ ꯁꯤꯡꯅꯕꯅꯤ, ꯂꯩꯈꯤꯗ꯭ꯔꯕ ꯃꯃꯥꯕꯨ ꯁꯤꯡꯅꯕꯅꯤ꯫ ꯅꯥꯎ, ꯀꯩꯅꯣ ꯅꯪꯅ ꯍꯥꯏꯗꯣ? ꯃꯃꯥꯗꯤ ꯑꯩꯒꯤ ꯊꯋꯥꯏꯅꯤ꯫ ꯀꯔꯝꯅ ꯑꯩꯅ ꯃꯃꯥꯗ ꯁꯤꯡꯅꯒꯗꯧꯔꯤꯕꯅꯣ? ꯃꯃꯥꯅ ꯏꯌꯥꯝꯕꯕꯨ ꯉꯥꯎꯁꯤꯟꯅꯕ ꯄꯥꯝꯂꯝꯒꯗ꯭ꯔꯣ? ꯏꯌꯥꯝꯕꯅ ꯑꯗꯨꯃꯥꯏꯅ ꯇꯧꯔꯒ ꯃꯃꯥꯅ ꯅꯣꯛꯅ ꯌꯦꯡꯂꯝꯒꯗ꯭ꯔꯥ? ꯋꯥꯔꯝꯂꯣꯏ ꯈꯟꯕ꯭ꯔꯥ? ꯅꯥꯎ, ꯊꯣꯛꯈ꯭ꯔꯣ ꯆꯠꯂꯣ꯫ ꯇꯣꯃꯥꯜꯗꯣ ꯂꯩꯁꯥꯅ ꯇꯧꯔꯤꯕ ꯃꯇꯧꯗꯨꯗ ꯉꯛꯅ ꯌꯦꯡꯉꯤ꯫ ꯂꯩꯁꯥ ꯆꯪꯁꯤꯟꯗꯨꯅ ꯊꯧꯕꯒꯤ ꯃꯈꯨꯠ ꯆꯦꯠꯅ ꯄꯥꯏꯖꯩ꯫ ꯏꯌꯥꯝꯕ, ꯄ꯭ꯂꯤꯖ, ꯗꯣꯛꯇꯔ ꯆꯠꯁꯤ꯫ ꯄꯥꯕꯨꯡꯗ ꯁꯤꯡꯅꯔꯕꯁꯨ ꯑꯁꯨꯝꯅ ꯏꯁꯥꯃꯛꯇ ꯋꯥꯅꯕ, ꯏꯌꯥꯝꯕꯕꯨ ꯅꯨꯡꯁꯤꯖꯕ ꯃꯤꯗ ꯋꯥꯅꯕ ꯁꯤꯟꯕꯤꯒꯅꯨ꯫ ꯂꯩꯁꯥ ꯃꯄꯤꯗꯨ ꯇꯩꯊꯣꯛꯇꯨꯅ, ꯏꯌꯥꯝꯕꯅ ꯒ꯭ꯌꯥꯟ ꯇꯥꯔꯛꯂꯕ ꯃꯇꯝꯗ ꯅꯨꯄꯤꯗꯣ ꯑꯩꯁꯨ ꯌꯥꯎꯅ ꯊꯤꯒꯅꯤꯌꯦ꯫ ꯍꯥꯏꯖꯒꯅꯤ ꯃꯐꯝꯗ ꯏꯌꯥꯝꯕꯒꯤ ꯄꯨꯟꯁꯤꯗ ꯂꯥꯛꯑꯣ ꯍꯥꯏꯅ꯫ ꯅꯥꯎ, ꯈꯣꯡꯐꯝ ꯑꯃꯇꯪ ꯍꯥꯟꯅ ꯊꯥꯡꯗꯨꯅ ꯌꯦꯡꯁꯤ ꯏꯌꯥꯝꯕ꯫ ꯑꯩꯒꯤꯁꯨ ꯅꯨꯡꯁꯤꯔꯕ ꯏꯌꯥꯝꯕ ꯑꯃ ꯂꯩꯔꯝꯃꯤ꯫ ꯅꯤꯁꯥꯅ ꯑꯩꯈꯣꯏ ꯈ꯭ꯋꯥꯏ ꯃꯅꯥꯛꯇꯒꯤ ꯁꯦꯠꯇꯨꯅ ꯄꯨꯈ꯭ꯔꯦ꯫ ꯑꯩ ꯏꯌꯥꯝꯕꯕꯨꯗꯤ ꯀꯥꯏꯅꯕ ꯉꯝꯂꯣꯏ꯫ ꯅꯥꯎ, ꯅꯪꯕꯨ ꯑꯩꯒꯤ ꯄꯨꯟꯁꯤꯗ ꯀꯔꯤꯒꯤꯗꯃꯛ ꯂꯥꯛꯂꯤꯕꯅꯣ? ꯃꯗꯨꯒꯤ ꯄꯥꯎꯈꯨꯝ ꯑꯩꯅ ꯄꯤꯕ ꯉꯝꯂꯣꯏ, ꯏꯌꯥꯝꯕ꯫" ꯊꯧꯕꯗꯤ ꯅꯤꯁꯥꯅꯒ ꯈꯔ ꯄꯥꯟꯕꯒ ꯃꯁꯥꯅ ꯉꯥꯡꯂꯤꯕꯗꯨ ꯒ꯭ꯌꯥꯟ ꯇꯥꯗꯦ꯫ "ꯐꯔꯦꯅꯦ, ꯅꯪꯅ ꯍꯥꯏꯕ ꯌꯥꯔꯒꯦ꯫ ꯑꯗꯨꯒ ꯅꯨꯄꯤꯗꯨꯅ ꯀꯝꯗꯧꯕ? ꯃꯁꯛꯇꯨꯗ ꯍꯥꯏꯌꯨ, ꯐꯪꯅꯕ ꯊꯤꯒꯦ ꯑꯩ꯫" "ꯑꯣꯏꯊꯣꯛꯇ꯭ꯔ ꯋꯥꯅꯤ꯫" "ꯀꯩꯒꯤ ꯑꯣꯏꯊꯣꯛꯂꯣꯏꯗꯣꯏꯅꯣ? ꯊꯕꯛ ꯑꯃ ꯇꯧꯕꯗ ꯐꯠꯇꯕꯅ ꯈꯟꯕ ꯆꯨꯝꯕ꯭ꯔꯅꯦ?" "ꯑꯩꯗꯤ ꯂꯨꯍꯣꯡꯂꯁꯤꯗꯤꯅ꯫ ꯀꯔꯝꯅ ꯂꯨꯍꯣꯡꯂꯕ ꯃꯤꯁꯛ ꯑꯃꯕꯨ ꯅꯨꯡꯁꯤꯕꯤꯕ ꯉꯝꯒꯅꯤ?" "ꯃꯁꯤ ꯄꯨꯝꯅꯃꯛꯁꯦ ꯁꯥꯔꯅ ꯊꯣꯛꯍꯟꯕꯅꯤ꯫ ꯑꯩꯒꯤ ꯄꯨꯟꯁꯤꯕꯨ ꯈꯨꯠꯂꯥꯏ ꯑꯣꯏꯅ ꯁꯥꯟꯅꯕꯤꯕꯅꯤ꯫ ꯀꯅꯥꯅꯣ ꯀꯔꯤꯅꯣ ꯃꯊꯣꯡ ꯃꯔꯝ ꯈꯪꯗꯕꯤ ꯑꯃꯕꯨ ꯍꯦꯛꯇ ꯄꯨꯁꯤꯜꯂꯛꯂꯒ ꯂꯨꯍꯣꯡꯕꯤꯕ꯫ ꯁꯤꯗꯕꯨ ꯑꯩꯅ ꯁꯥꯔꯗ ꯀꯔꯝ ꯁꯥꯎꯔꯣꯏꯗꯧꯔꯤꯕꯅꯣ?" ꯂꯩꯁꯥ ꯊꯃꯣꯏꯗꯨ ꯄꯨꯕ ꯉꯝꯂꯛꯇꯦ, ꯑꯗꯨꯕꯨ ꯐꯥꯖꯤꯟꯖꯩ꯫ "ꯏꯌꯥꯝꯕ, ꯅꯨꯄꯤꯗꯨꯅ ꯏꯌꯥꯝꯕꯒꯤ ꯊꯃꯣꯏ ꯃꯁꯛ ꯁꯣꯏꯗꯅ ꯈꯪꯂꯛꯀꯅꯤ꯫ ꯃꯥꯁꯨ ꯏꯌꯥꯝꯕꯒꯤꯗꯃꯛ ꯂꯥꯛꯈꯤꯅꯤ, ꯅꯠꯇ꯭ꯔꯣ? ꯏꯌꯥꯝꯕꯒꯤ ꯊꯃꯣꯏꯒꯤ ꯋꯥꯗꯣ ꯍꯥꯏꯕꯤꯈꯣ, ꯃꯊꯟꯇ ꯄꯨꯟꯁꯤꯒꯤ ꯑꯣꯏꯅ ꯂꯥꯞꯆꯈꯤꯅꯤꯌꯦ꯫" "ꯃꯗꯨ ꯑꯣꯏꯊꯣꯛꯄ ꯌꯥꯕ꯭ꯔꯥꯅꯦ? ꯀꯔꯝꯅ ꯇꯔꯥꯏ ꯇꯔꯥꯏꯅ?" "ꯇꯁꯦꯡꯅ ꯅꯨꯡꯁꯤꯕ ꯃꯁꯛ ꯈꯪꯕ ꯃꯤꯁꯛ ꯑꯣꯏꯔꯝꯂꯕ, ꯏꯌꯥꯝꯕꯒꯤ ꯄꯨꯟꯁꯤꯗꯒꯤ ꯂꯥꯞꯅ ꯆꯠꯈꯤꯅꯤ, ꯑꯩꯅ ꯊꯥꯖꯩ꯫" "ꯃꯗꯨꯃꯛ ꯑꯣꯏꯔꯕ, ꯑꯩ ꯄꯨꯟꯁꯤꯒꯤ ꯅꯤꯡꯕ ꯊꯨꯡꯂꯦꯅ꯫" ꯇꯣꯃꯥꯜꯗꯤ ꯁꯥꯎꯅ ꯂꯩꯁꯥꯕꯨ ꯌꯦꯡꯂꯤ꯫ ꯂꯩꯁꯥ ꯃꯇꯤꯟ ꯌꯣꯠꯊ, "ꯆꯠꯈꯤꯅꯤ ꯃꯥ, ꯆꯠꯇꯕ ꯌꯥꯔꯣꯏ꯫ ꯏꯌꯥꯝꯕ, ꯑꯩ ꯆꯥꯛ ꯊꯣꯡꯂꯨꯈꯤꯒꯦ꯫" ꯊꯨꯅꯃꯛ ꯀꯥꯗꯨꯗꯒꯤ ꯊꯣꯛꯈꯤ꯫ ꯊꯧꯕ ꯍꯔꯥꯎꯅ, "ꯄꯨꯝꯅꯃꯛ ꯑꯣꯏꯊꯣꯛꯄ ꯌꯥꯒꯗ꯭ꯔꯅꯦ?" ꯂꯩꯁꯥ ꯈꯥꯡꯕ ꯉꯝꯗ ꯃꯊꯛꯇ ꯆꯦꯟꯈꯠꯂꯛꯇꯨꯅ ꯂꯩꯃꯥꯏꯊꯛꯇ ꯀꯨꯟꯊ ꯊꯃꯣꯏ ꯁꯣꯛꯅ ꯀꯞꯂꯤ꯫ "ꯀꯞꯄꯣ ꯅꯪꯗꯤ, ꯄꯦꯟꯅꯕ ꯀꯞꯄꯣ꯫ ꯃꯁꯤꯒꯤꯗꯃꯛ ꯍꯩꯔꯨꯕ ꯅꯨꯡꯁꯤꯕ ꯅꯠꯇ꯭ꯔꯣ? ꯃꯩꯁꯥꯁꯦ ꯐꯪꯅꯤ ꯈꯪꯅ ꯈꯪꯅ ꯅꯨꯡꯁꯤꯈꯤꯕ ꯅꯠꯇ꯭ꯔꯣ? ꯍꯧꯖꯤꯛꯅ ꯀꯔꯤꯒꯤ ꯋꯥꯔꯤꯕ?" ꯇꯣꯃꯥꯜꯗꯤ ꯂꯩꯁꯥꯕꯨ ꯆꯩꯒꯦ ꯍꯥꯏꯅ ꯀꯥꯔꯛꯄꯅꯤ, ꯑꯗꯨꯕꯨ ꯇꯧꯔꯤꯕ ꯃꯇꯧꯗꯨꯗ ꯉꯛꯅ ꯌꯦꯡꯉꯤ꯫ ꯂꯩꯁꯥ ꯋꯥꯅ ꯅꯣꯡꯗꯣꯜ ꯊꯛꯇ ꯌꯦꯡꯈꯠꯆ, "ꯀꯔꯤꯒꯤ ꯑꯩꯕꯨ ꯇꯝꯕꯤꯕꯅꯣ ꯅꯨꯡꯁꯤꯕ? ꯃꯩꯁꯥ ꯀꯌꯥ ꯀꯌꯥꯅ ꯍꯥꯞꯄꯤꯒꯦ ꯍꯥꯏꯔꯤꯕ? ꯍꯥꯏꯌꯨ꯫ ꯑꯩꯅ ꯏꯄꯨꯔꯣꯏꯕꯕꯨ ꯅꯨꯡꯁꯤꯖꯔꯨꯔꯤꯕ ꯀꯔꯤꯒꯤꯅꯣ?" ꯇꯣꯃꯥꯜꯗꯤ ꯋꯥꯍꯩꯗꯨ ꯇꯥꯕꯗ ꯇꯨ ꯆꯨꯡꯈꯤꯕ ꯈꯪꯍꯧꯗꯦ꯫ ꯂꯩꯁꯥ ꯃꯃꯥꯏꯗꯨ ꯂꯨꯞꯊꯖ ꯋꯥꯅ ꯍꯤꯛ ꯍꯤꯛ ꯀꯞꯄꯤ꯫ "ꯗꯥ ꯊꯧꯕ, ꯑꯩ ꯆꯠꯈꯤꯅꯤꯌꯦ꯫ ꯅꯐꯝꯗꯒꯤ ꯂꯥꯞꯅ ꯆꯠꯀꯅꯤꯌꯦ꯫ ꯑꯩ ꯅꯐꯝꯗ ꯌꯦꯜꯂꯣꯏꯌꯦ꯫ ꯑꯩꯒꯤ ꯁꯛꯁꯦ ꯑꯔꯣꯠꯄ ꯑꯣꯏꯅ ꯑꯗꯨꯃꯛ ꯂꯩꯔꯁꯅꯨ꯫ ꯑꯩ ꯀꯅꯥꯅꯣ ꯍꯥꯏꯕ ꯈꯪꯍꯜꯂꯝꯂꯔꯣꯏꯌꯦ꯫ ꯑꯩꯅꯁꯨ ꯋꯥꯁꯛꯂꯤ, ꯗꯥꯅ ꯒ꯭ꯌꯥꯟ ꯇꯥꯔꯛꯂꯕ ꯃꯤꯀꯨꯞꯇꯨꯗ ꯌꯨꯝꯁꯤꯗꯒꯤ ꯗꯗꯥꯗꯒꯤ ꯂꯥꯞꯅ ꯆꯠꯈꯤꯅꯤ ꯍꯥꯏꯅ ꯑꯩꯅ ꯋꯥꯁꯛꯂꯤꯌꯦ꯫ ꯇꯣꯃꯥꯜ ꯈꯣꯡꯐꯝꯗꯨ ꯇꯨꯡ ꯈꯪꯍꯟꯍꯟ ꯈꯣꯟꯖꯦꯜ ꯅꯤꯛꯅ, "ꯂꯩꯁꯥ!" ꯉꯛꯅ ꯁꯣꯟꯖꯩ, ꯂꯩꯁꯥ ꯍꯤꯛ ꯍꯤꯛ ꯀꯞꯆꯩ꯫ "ꯑꯩꯒꯤ ꯅꯨꯡꯁꯤꯕꯗꯤ ꯄꯨꯝꯅꯃꯛ ꯂꯩꯔꯣꯜ ꯀꯌꯥꯅ ꯄꯨꯝꯈ꯭ꯔꯁꯅꯨ꯫ ꯗꯥꯒꯤ ꯅꯨꯡꯁꯤꯕꯗꯨꯗꯤ ꯑꯩꯅ ꯁꯤꯟꯅꯖꯔꯝꯒꯅꯤꯌꯦ꯫" "ꯂꯩꯁꯥ, ꯏꯄꯥꯒꯤ ꯏꯕꯦꯝꯃ!" ꯂꯩꯁꯥ ꯈꯣꯟꯖꯦꯜꯗꯨꯗ ꯄꯥꯈꯠꯅ ꯃꯃꯥꯏꯗꯨ ꯐꯠ ꯂꯩꯗꯨꯅ ꯌꯦꯡꯂꯛꯏ꯫ ꯑꯗꯨꯕꯨ ꯇꯨꯡ ꯑꯣꯏꯅꯅ ꯇꯣꯃꯥꯜ ꯃꯄꯤ ꯁꯤꯟꯊ ꯂꯦꯞꯇꯨꯅ ꯂꯩꯔꯝꯕꯗꯨ ꯎꯕꯗ ꯄꯥꯈꯠꯅ ꯐꯨꯛ ꯍꯧꯒꯠꯂꯤ꯫ "ꯕꯕꯥ!" ꯇꯣꯃꯥꯜ ꯈꯣꯟꯖꯦꯜ ꯅꯤꯛꯅ, "ꯀꯔꯤꯅꯣ ꯅꯪꯅ ꯇꯧꯔꯤꯁꯦ? ꯍꯥꯏꯌꯨ, ꯀꯔꯤꯅꯣ? ꯏꯄꯥꯕꯨ ꯀꯩ ꯍꯥꯏꯌꯨ ꯍꯥꯏꯕꯅꯣ?" ꯂꯩꯁꯥꯒꯤ ꯐꯤꯕꯝꯗꯨ ꯎꯔꯒ ꯍꯦꯟꯅ ꯆꯥꯛꯏ꯫ "ꯑꯩꯕꯨ ꯀꯩ ꯍꯥꯏꯌꯨ ꯍꯥꯏꯕꯅꯣ, ꯏꯕꯦꯝꯃ?" ꯂꯩꯁꯥ ꯃꯆꯤꯟ ꯑꯅꯤꯗꯨ ꯆꯦꯛꯁꯤꯟꯅ ꯃꯄꯤ ꯇꯃꯛ ꯇꯥꯗꯨꯅ ꯈꯥꯡꯉꯤ꯫ ꯇꯣꯃꯥꯜ ꯃꯈꯨꯠ ꯑꯅꯤ ꯂꯣꯟꯅꯗꯨꯅ, "ꯏꯄꯥ ꯂꯥꯜꯂꯦ, ꯏꯄꯥ ꯂꯥꯜꯂꯦ꯫ ꯏꯆꯥꯒꯤ ꯁꯛꯇꯝ ꯏꯄꯥ ꯃꯁꯛ ꯈꯪꯂꯨꯗ꯭ꯔꯦꯅꯦ꯫ ꯏꯄꯥ ꯌꯥꯝ ꯂꯥꯜꯂꯦꯅꯦ, ꯂꯩꯁꯥ꯫" ꯂꯩꯁꯥ ꯆꯪꯁꯤꯟꯗꯨꯅ ꯇꯣꯃꯥꯜꯒꯤ ꯃꯈꯨꯠꯇ ꯄꯥꯏꯖ, "ꯕꯕꯥ, ꯑꯩꯕꯨ ꯍꯦꯟꯅ ꯋꯥꯍꯟꯕꯤꯔꯅꯨ꯫" ꯇꯣꯃꯥꯜ ꯂꯩꯁꯥꯒꯤ ꯃꯁꯛ ꯃꯃꯥꯏꯗꯨ ꯅꯥꯟꯗꯨꯅ, "ꯀꯔꯤꯅꯣ? ꯍꯥ? ꯀꯔꯤꯅꯣ ꯏꯆꯥꯒꯤ ꯐꯤꯕꯝꯁꯤꯕꯣ? ꯑꯩꯕꯨ ꯀꯔꯤ ꯑꯣꯏꯌꯨ ꯍꯥꯏꯕꯅꯣ? ꯑꯁꯨꯛ ꯆꯥꯎꯕ ꯏꯆꯥꯒꯤ ꯊꯃꯣꯏ꯫ ꯃꯁꯤꯗꯤ ꯍꯦꯟꯃꯜꯂꯦ꯫ ꯏꯄꯥ ꯄꯥꯝꯗꯦ, ꯏꯕꯦꯝꯃ꯫" "ꯕꯕꯥ, ꯗꯥꯒꯤ ꯃꯇꯦꯡ ꯈꯖꯤꯛꯇꯪ ꯄꯥꯡꯕ ꯉꯝꯂꯗꯤ ꯊꯋꯥꯏꯁꯤ ꯐꯥꯎꯕ ꯄꯥꯝꯃꯨꯗꯤꯌꯦ꯫" "ꯑꯩ ꯄꯨꯝꯅꯃꯛ ꯑꯣꯏꯗꯨꯅꯁꯨ ꯅꯪꯒꯤ ꯁꯛꯇꯝ ꯏꯄꯥꯅ ꯇꯥꯛꯀꯅꯤ꯫ ꯅꯪ ꯀꯅꯥꯅꯣ, ꯀꯔꯝꯕ ꯃꯤꯁꯛꯅꯣ, ꯊꯃꯣꯏ ꯀꯌꯥꯝ ꯆꯥꯎꯏ ꯍꯥꯏꯕ ꯏꯄꯥꯅ ꯇꯥꯛꯀꯅꯤꯌꯦ꯫" "ꯅꯠꯇꯦ, ꯅꯠꯇꯦ ꯕꯕꯥ, ꯃꯗꯨꯗꯗꯤ ꯇꯧꯕꯤꯒꯅꯨ꯫ ꯋꯥꯁꯛꯄꯤꯌꯨ꯫ ꯑꯩꯒꯤ ꯁꯛꯇꯝꯁꯦ ꯀꯅꯥꯗꯁꯨ ꯍꯥꯏꯔꯣꯏ ꯍꯥꯏꯅ ꯋꯥꯁꯛꯄꯤꯌꯨ ꯕꯕꯥ꯫" "ꯑꯩ ꯉꯝꯂꯣꯏꯌꯦ ꯏꯄꯥꯒꯤ ꯏꯕꯦꯝꯃ꯫ ꯀꯔꯝꯅ ꯅꯪꯅ ꯈꯥꯡꯂꯤ ꯍꯥꯏꯕ ꯑꯩ ꯈꯪꯉꯤꯅꯦ꯫ ꯅꯄꯨꯔꯣꯏꯕꯅ ꯅꯪꯒꯤ ꯅꯃꯥꯡꯃꯛꯇꯗ ꯀꯅꯥꯒꯨꯝꯕꯤ ꯑꯃꯒꯤꯗꯃꯛ ꯄꯨꯝꯅꯃꯛ, ꯄꯨꯝꯅꯃꯛ ꯏꯄꯥ ꯇꯥꯍꯧꯔꯦ꯫ ꯃꯗꯣ ꯑꯣꯏꯊꯣꯛꯇꯕ ꯋꯥꯅꯤ꯫ ꯊꯧꯕꯁꯦ ꯅꯪꯒꯤꯅꯤꯅꯦ, ꯅꯪꯒꯤꯅꯦ꯫ ꯕꯕꯥ, ꯑꯩꯅ ꯗꯗꯥꯕꯨ ꯒ꯭ꯌꯥꯟ ꯇꯥꯍꯟꯕ ꯉꯝꯗꯦ꯫ ꯅꯨꯄꯤꯗꯨꯒꯤ ꯅꯨꯡꯁꯤ ꯏꯔꯦꯛꯅ ꯗꯥꯕꯨ ꯂꯝꯕꯤꯁꯤꯗ ꯈꯣꯡ ꯊꯥꯡꯖꯤꯟꯕ ꯉꯝꯂꯛꯀꯗꯧꯔꯤꯕꯅꯤ꯫ ꯃꯁꯤꯗ ꯃꯔꯨ ꯑꯣꯏꯔꯤꯕ ꯃꯤꯁꯛꯇꯨꯗꯤ ꯑꯩ ꯅꯠꯇꯦ, ꯅꯨꯄꯤꯗꯨꯅꯤ꯫ ꯅꯨꯄꯤ ꯑꯣꯏꯕꯤꯒꯤ ꯐꯖꯕ ꯄꯨꯝꯕ ꯃꯥꯡꯍꯟꯗꯨꯅ ꯅꯄꯨꯔꯣꯏꯕꯕꯨ ꯑꯐꯕ ꯂꯝꯕꯤꯗ ꯃꯥꯏ ꯄꯨꯔꯛꯅꯕ ꯍꯣꯠꯅꯔꯤꯕ ꯅꯪꯅ ꯀꯔꯤ? ꯍꯥ? ꯃꯁꯤ ꯄꯨꯝꯕ ꯑꯣꯏꯊꯣꯛꯇꯕꯅꯤ꯫ ꯏꯄꯥꯅ ꯄꯨꯝꯅꯃꯛ, ꯄꯨꯝꯅꯃꯛ ꯍꯥꯏꯗꯣꯛꯀꯅꯤꯌꯦ꯫ ꯀꯔꯤꯒꯨꯝꯕ ꯕꯕꯥꯅ ꯑꯩꯒꯤ ꯁꯛꯇꯝꯁꯦ ꯀꯅꯥꯒꯤ ꯃꯐꯝꯗ ꯇꯥꯛꯂꯕ, ꯈꯨꯗꯛ ꯑꯗꯨꯗ ꯑꯩꯁꯨ ꯇꯥꯏꯕꯪꯁꯦ ꯊꯥꯗꯣꯛꯄ ꯑꯣꯏꯁꯅꯨ꯫ ꯂꯩꯁꯥ! ꯁꯦ ꯕꯕꯥ, ꯋꯥꯁꯛꯄꯤꯌꯣ, ꯑꯩ ꯀꯔꯤꯁꯨ ꯄꯥꯝꯗꯤꯌꯦ꯫ ꯗꯗꯥꯅ ꯃꯈꯣꯡ ꯐꯗꯨꯅ ꯊꯣꯛꯂꯛꯄ, ꯗꯥ ꯊꯧꯕꯅ ꯑꯆꯨꯝꯕ ꯂꯝꯕꯤꯗ ꯆꯠꯍꯧꯕ, ꯁꯤꯗꯒꯤ ꯑꯩ ꯑꯄꯥꯝꯕ ꯀꯔꯤꯁꯨ ꯂꯩꯇꯤꯌꯦ꯫ ꯁꯦ, ꯋꯥꯁꯛꯄꯤꯌꯣ ꯕꯕꯥ꯫ ꯋꯥꯁꯛꯂꯤ꯫ ꯏꯄꯥꯅ ꯋꯥꯁꯛꯂꯤ꯫ ꯏꯆꯥꯕꯨ ꯄꯟꯗꯨꯅ ꯋꯥꯁꯛꯂꯤ꯫ ꯀꯅꯥꯒꯤ ꯃꯐꯝꯗ ꯍꯥꯏꯈ꯭ꯔꯔꯣꯏ꯫ ꯑꯗꯨꯕꯨ ꯄꯨꯝꯅꯃꯛꯇꯒꯤ ꯄꯨꯛꯆꯦꯜ ꯆꯥꯎꯕꯤꯗꯤ ꯑꯩꯒꯤ ꯏꯆꯥꯅꯨꯄꯤ ꯂꯩꯁꯥꯅꯤ꯫ ꯏꯆꯥꯒꯤ ꯊꯃꯣꯏꯗꯤ ꯀꯅꯥꯒꯁꯨ ꯆꯥꯡꯗꯝꯅꯕ ꯌꯥꯔꯣꯏꯌꯦ꯫ ꯕꯕꯥ! ꯇꯣꯃꯥꯜꯒꯤ ꯃꯊꯥꯗ ꯆꯦꯠꯅ ꯀꯣꯟꯁꯤꯟꯖ ꯊꯃꯣꯏ ꯁꯣꯛꯅ ꯀꯞꯂꯤ꯫